ꯍꯧꯖꯤꯛ ꯒꯥꯔꯤ ꯂꯥꯛ ꯈꯣꯠꯇꯅ ꯄꯣꯠ ꯆꯩ ꯊꯥꯡꯒꯠꯂꯤ ꯍꯧꯖꯤꯛ꯫ ꯃꯣꯏ ꯍꯧꯖꯤꯛꯁꯦ ꯄꯤꯜꯄꯤꯂꯤꯁꯨ ꯍꯥꯏ, ꯇꯨꯛꯇꯨꯛꯀꯤꯁꯨ ꯍꯥꯏ, ꯃꯥꯏ ꯄꯣꯠ ꯆꯩꯁꯤꯡꯁꯦ꯫ ꯌꯦꯡꯉꯨ ꯃꯌꯥꯝ, ꯑꯥ ꯌꯧꯔꯒꯁꯨ ꯃꯌꯥꯝ ꯎꯠꯂꯛꯀꯦ꯫ ꯑꯩ ꯍꯣꯜꯂꯝꯗꯥꯏ ꯃꯇꯥꯡꯁꯦ ꯁꯣꯝ ꯁꯥꯏꯗꯁꯨ ꯂꯝꯕꯤꯁꯤꯒ ꯂꯨꯍꯣꯡꯕꯩꯁꯨ ꯀꯟꯅ ꯁꯤꯜꯂꯤ ꯌꯦꯡꯉꯨ꯫ ꯂꯨꯍꯣꯡꯕꯩꯁꯦ ꯃꯣꯏꯁꯦ ꯑꯩꯈꯣꯏꯒꯤ ꯀꯩ ꯍꯥꯏꯇꯥꯔꯦ, ꯑꯩꯈꯣꯏ ꯎꯆꯤꯒ ꯍꯪꯉꯣꯏꯒ ꯂꯨꯍꯣꯡꯕꯩ ꯃꯑꯣꯡꯗꯨꯅꯦꯕ ꯇꯧꯔꯤꯁꯦ꯫ ꯍꯥ? ꯄꯤꯛꯇ꯭ꯔꯨ ꯄꯤꯛꯑꯒ, ꯑꯩꯈꯣꯏꯁꯦ ꯍꯧꯖꯤꯛ ꯌꯧꯔꯦ, ꯒꯦꯠꯁꯦ ꯍꯥꯡꯉ ꯆꯪꯗꯣꯏꯅꯤ꯫ ꯁꯤꯒꯤ ꯒꯦꯠ ꯃꯐꯝꯁꯤꯅ꯫ ꯆꯪꯉꯦ, ꯆꯪꯉꯦ꯫ ꯋꯥꯎ꯫ ꯆꯪꯉꯣ, ꯅꯪ ꯒꯥꯔꯤ ꯊꯧꯖꯤꯜꯂꯛꯄ ꯌꯥꯅꯤ꯫ ꯃꯐꯝꯁꯦ ꯍꯣꯀꯤ ꯁ꯭ꯇꯦꯗꯤꯌꯝ ꯃꯅꯥꯛꯇꯅꯤ ꯇꯧꯔꯤꯁꯦ꯫ ꯁꯤꯒꯤ ꯁꯤꯅꯤ ꯃꯌꯥꯝ꯫ ꯂꯥꯛꯄꯇ ꯉꯥꯏꯔꯤ, ꯍꯥꯃꯦꯡ ꯌꯦꯟ ꯂꯣꯏꯕꯩ ꯄꯩꯁꯥ ꯄꯥꯏꯕꯩ ꯋꯥꯈꯜ ꯀꯟꯅ ꯈꯟꯅꯔꯤ꯫ ꯊꯥꯕꯨ ꯊꯥꯗ꯭ꯔꯤ, ꯍꯥꯃꯦꯡꯅ ꯆꯥꯎ ꯂꯣꯏꯈꯔꯦ꯫ ꯑꯁ, ꯃꯥꯏ ꯍꯥꯟꯅꯒꯤꯁꯦ ꯂꯐꯨ ꯄꯥꯝꯕꯤ ꯑꯁꯦ ꯀꯔꯤꯅꯣ ꯑꯍꯥꯎꯕ ꯍꯥꯏꯁꯤꯅ? ꯂꯐꯨ ꯄꯥꯝꯕꯤꯁꯦ ꯃꯣꯔꯣꯛ, ꯑꯁ, ꯃꯣꯔꯣꯛꯁꯦ ꯂꯤꯡꯈꯠꯄꯤ ꯃꯣꯔꯣꯛꯇꯨꯅꯤꯅꯦ, ꯆꯞ ꯆꯞ ꯌꯨꯡꯈꯠꯄꯤꯗꯣ꯫ ꯑꯁ, ꯃꯣꯔꯣꯛ ꯃꯌꯥꯝ ꯄꯥꯜꯂꯦ꯫ ꯂꯣꯀꯦꯜ ꯃꯣꯔꯣꯛ꯫ ꯀꯩ ꯄꯣꯠꯅꯣ? ꯆꯥꯅꯕꯤ ꯅꯠꯇꯦ, ꯑꯗꯨ ꯌꯣꯡꯅ ꯆꯥꯕ꯭ꯔꯣ ꯀꯩꯅꯣ? ꯃꯥꯏ ꯄꯨꯡꯗꯣꯟ ꯄꯥꯝꯕꯤꯒꯁꯨ ꯃꯌꯥꯝ ꯍꯧꯔꯦ, ꯃꯌꯥꯝ꯫ ꯑꯣ, ꯁꯤ ꯅꯠꯇꯦ, ꯁꯤ ꯑꯃꯥꯟꯕꯤꯗꯨꯅꯤ꯫ ꯑꯁ, ꯂꯐꯨ ꯄꯥꯝꯕꯤ ꯀꯔꯤ ꯂꯐꯨꯅꯣ ꯈꯪꯗꯦ, ꯀꯣꯂꯣꯕꯣꯠꯂ ꯅꯠꯇ꯭ꯔ ꯃꯌꯥꯡ ꯍꯩꯔ ꯅꯠꯇ꯭ꯔꯒ ꯃꯩꯇꯩ ꯍꯩꯔ? ꯏꯁ, ꯂꯣꯏꯔꯦ꯫ ꯐꯔꯦ, ꯄꯣꯠ ꯆꯩ ꯊꯥꯡꯗꯔꯦ꯫ ꯖꯪꯒꯜꯅꯤ ꯁꯤꯗꯤ꯫ ꯂꯤꯟ ꯀꯥꯡꯗꯤ ꯐꯖꯅ ꯃꯔꯥꯡ ꯀꯥꯏꯅꯦꯕ꯫ ꯂꯤꯟ ꯉꯥꯛꯇ ꯑꯣꯏꯅꯦꯕ꯫ ꯃꯌꯥꯝ ꯀꯩꯅꯣꯁꯨ ꯐꯖꯔꯦ꯫ ꯁꯨꯝꯖꯤꯠ ꯄꯥꯝꯕꯤꯁꯤꯡꯁꯦ ꯌꯦꯡꯉꯨ ꯆꯥꯎꯔꯦ꯫ ꯁꯨꯝꯖꯤꯠ ꯄꯥꯝꯕꯤꯅꯤ ꯁꯦ꯫ ꯀꯥꯏ? ꯁꯤ ꯁꯨꯝꯖꯤꯠ ꯄꯥꯝꯕꯤ ꯉꯥꯛꯇꯅꯤ ꯁꯤ ꯑꯋꯥꯡꯕꯁꯤ꯫ ꯁꯦ? ꯁꯤꯒꯩꯅꯤꯅ ꯁꯨꯝꯖꯤꯠ ꯂꯩ ꯁꯥꯠꯂꯤꯗꯣ꯫ ꯍꯣꯏ, ꯀꯥꯡ ꯉꯥꯛꯇꯅꯦꯕ꯫ ꯃꯣꯏꯅ ꯁꯦꯡꯗꯣꯛ ꯍꯥꯏꯗꯣ ꯀꯩꯁꯨ ꯑꯥꯗ ꯁꯦꯡꯗꯣꯛꯇꯣꯏ ꯋꯥꯔꯤ ꯋꯥꯅꯤ꯫ ꯃꯤꯒꯤ ꯐꯃꯨꯡꯂ ꯀꯩꯅꯣ ꯍꯥꯟꯅꯒꯤ꯫ ꯆꯀꯥꯏ ꯑꯇꯣꯏ ꯇꯦꯕꯜ ꯑꯃ ꯂꯩꯔꯝꯃꯦ, ꯁꯤꯒ ꯐꯃꯨꯡ ꯑꯃ ꯂꯩꯔꯝꯃꯦ꯫ ꯑꯩ ꯐꯦꯟ ꯑꯃꯁꯨ ꯂꯩꯌꯦ ꯃꯊꯛꯇ꯫ ꯐꯖꯕ ꯁꯥꯖꯟ ꯑꯃ ꯂꯩꯔꯦ꯫ ꯕꯣꯕꯤꯒꯤ ꯁꯥꯖꯟꯅꯤ, ꯑꯩꯉꯣꯟꯗ ꯁꯥꯖꯟ ꯑꯐꯕ ꯂꯩ꯫ ꯁꯤꯅ ꯔꯨꯝꯅꯤꯁꯦ, ꯀꯤꯆꯟ ꯔꯨꯝꯅꯤꯁꯦ꯫ ꯃꯐꯝꯁꯤꯗ ꯂꯩꯔꯦ, ꯇꯦꯕꯜ ꯑꯃ ꯂꯩꯔꯝꯃꯦ ꯁꯤꯗ꯫ ꯑꯁ, ꯃꯤ ꯍꯥꯟꯅ ꯂꯩꯔꯝꯕꯩꯅꯤ꯫ ꯔꯨꯝꯗꯤ ꯁꯨꯝ ꯌꯥꯔꯦ, ꯐꯃꯨꯡ ꯑꯅꯤ ꯊꯥꯔꯦ꯫ ꯑꯁ, ꯀꯩ ꯀꯩ ꯐꯦꯟꯅꯣ? ꯌꯥꯏꯗ꯫ ꯂꯣꯏ ꯂꯩꯔꯦ, ꯂꯣꯏ ꯂꯩꯔꯦ꯫ ꯁꯤ ꯐꯦꯟꯒꯁꯦ ꯃꯤꯒꯤꯅꯤ, ꯃꯤ ꯄꯨꯒꯦ ꯍꯥꯏꯔꯛꯑꯅꯤ꯫ ꯄꯨꯒꯦ ꯍꯥꯏꯔꯁꯨ ꯄꯨꯔꯦ, ꯄꯨꯒꯦ ꯍꯥꯏꯔꯒ ꯑꯩꯈꯣꯏꯗ ꯄꯥꯜꯂꯦ꯫ ꯃꯌꯥꯝꯗꯨ ꯑꯣꯏꯇꯥꯔꯗꯤ ꯄꯣꯠ ꯆꯩꯁꯤꯡꯁꯦ ꯄꯨꯁꯤꯜꯂꯛꯄꯒꯤ ꯁꯤꯅ ꯃꯄꯥꯟ ꯊꯪꯕꯗ ꯁꯤ ꯂꯩꯔꯦ꯫ ꯍꯦꯛ ꯍꯣꯀꯤ ꯁ꯭ꯇꯦꯗꯤꯌꯝꯒꯤ ꯍꯦꯛ ꯑꯣꯄꯣꯖꯤꯠꯇꯅꯤ ꯂꯩꯔꯤꯁꯦ, ꯃꯥꯏ ꯔꯨꯝꯁꯦ꯫ ꯃꯅꯨꯡ ꯈꯇꯪ ꯆꯪꯉꯒ, ꯃꯅꯨꯡꯗ ꯌꯥꯝ ꯆꯪꯗꯦꯗ, ꯈꯇꯪ ꯆꯪꯉꯤ꯫ ꯁꯤꯅ ꯗꯥꯟꯁ ꯀ꯭ꯂꯥꯁ, ꯗꯥꯟꯁ ꯇꯧꯐꯝꯅꯤ ꯁꯤꯅ꯫ ꯁꯤꯅ ꯃꯤꯒꯤꯅꯤ, ꯁꯤꯒ ꯊꯣꯡ ꯑꯃ ꯄꯥꯜꯂꯦ꯫ ꯑꯣꯀꯦ, ꯔꯨꯝꯗꯤ ꯁꯨꯝ ꯐꯖꯩ꯫ ꯀꯩꯅꯣ ꯇꯣꯞ ꯇꯣꯞ ꯍꯥꯏꯁꯤꯅ ꯕꯨꯠ ꯊꯣꯛꯂꯛꯑꯕ ꯈꯪꯗꯦ, ꯃꯥꯏꯁꯦ ꯕꯨꯠ꯫ ꯑꯣꯀꯦ꯫ ꯁꯤ ꯃꯤ ꯂꯩꯇꯦ, ꯆꯥꯕꯤ ꯂꯣꯜꯂꯒ ꯆꯠꯈ꯭ꯔꯦ꯫ ꯁꯤꯅ ꯒꯦꯠ, ꯒꯦꯠꯀꯗꯤ ꯌꯥꯝ ꯐꯖꯔꯤ꯫ ꯁꯣꯝꯗ ꯕꯤꯜꯗꯤꯡ ꯑꯋꯥꯡꯕ ꯑꯃ ꯂꯩꯔꯦ꯫ ꯁꯤꯅ ꯑꯩꯈꯣꯏ ꯒꯥꯔꯤ ꯀꯩꯀꯥ, ꯁꯤꯅ ꯄꯣꯠ ꯆꯩ ꯀꯩꯀꯥ ꯄꯨꯔꯛꯄꯁꯤꯡꯗꯣ ꯁꯤꯒ ꯂꯩꯔꯦ꯫ ꯃꯌꯥꯝꯗꯨ ꯑꯣꯏꯇꯥꯔꯗꯤ ꯑꯩꯒꯤ ꯚꯤꯗꯤꯑꯣꯁꯦ ꯃꯇꯥꯡ ꯑꯁꯤꯗ ꯂꯣꯏꯁꯤꯜꯂꯒꯦ ꯃꯌꯥꯝ꯫